ꯄꯨꯄꯨ ꯐꯣꯛ ꯇꯤꯚꯤꯒꯤ ꯄ꯭ꯔꯣꯒ꯭ꯔꯥꯝ ꯇ꯭ꯔꯥꯟꯁꯃꯤꯁꯟ ꯇꯦꯛꯅꯤꯀꯦꯜꯒꯤ ꯑꯣꯏꯕ ꯈꯨꯗꯣꯡꯆꯥꯗꯕ ꯈꯔ ꯂꯩꯕꯗꯒꯤ ꯃꯇꯝ ꯈꯖꯤꯛ ꯂꯧꯖꯔꯒ ꯆꯠꯂꯤꯕ ꯐꯦꯕ꯭ꯔꯨꯋꯥꯔꯤ ꯊꯥ ꯑꯁꯤꯒꯤ ꯃꯅꯨꯡꯗ ꯁꯨꯡꯁꯣꯏ ꯁꯣꯏꯗꯅ ꯃꯤꯌꯥꯝꯅ ISTVꯒꯤ ꯈꯨꯠꯊꯥꯡꯗ ꯌꯦꯡꯕ ꯐꯪꯕꯤꯔꯒꯅꯤ꯫ ꯈꯨꯗꯣꯡꯆꯥꯗꯕ ꯑꯁꯤꯒꯤꯗꯃꯛ ꯋꯥꯔꯧꯕꯤꯗꯅꯕ ꯍꯥꯏꯖꯔꯤ꯫ ꯍꯣꯏ ꯆꯥꯕ, ꯑꯩꯈꯣꯏ ꯆꯕꯨꯡꯂꯣꯛ ꯂꯩꯕꯥꯛꯀꯤ ꯑꯔꯣꯟ ꯑꯊꯨꯞ ꯈꯪꯗꯣꯛꯅꯕ ꯃꯐꯝ ꯑꯁꯤꯗ ꯂꯣꯠꯇꯨꯅ ꯂꯩꯖꯔꯝꯕꯅꯤ꯫ ꯑꯩꯈꯣꯏꯒꯤ ꯏꯅꯤꯡꯊꯧꯕꯨ ꯑꯃꯨꯛꯇ ꯊꯥꯗꯣꯛꯄꯤꯌꯨ, ꯃꯥꯕꯨ ꯆꯥꯕꯤꯒꯅꯨ꯫ ꯀꯩꯅꯥꯎ ꯃꯆꯥ, ꯅꯈꯣꯏꯅꯁꯨ ꯆꯕꯨꯡꯂꯣꯛ ꯂꯩꯕꯥꯛꯀꯤ ꯂꯥꯟꯃꯤꯁꯤꯡꯕꯨ ꯑꯆꯦꯡꯕ ꯇꯥꯟꯖꯥ ꯂꯧꯒꯦ ꯈꯜꯂꯤꯕ? ꯑꯗꯨꯗꯤ ꯅꯈꯣꯏ ꯂꯣꯏꯅ ꯑꯩꯒꯤ ꯌꯦꯛꯅꯕ ꯑꯣꯏꯔꯦ꯫ ꯍꯧꯖꯤꯛꯇꯤ ꯅꯈꯣꯏꯕꯨ ꯑꯃꯃꯝꯇ ꯑꯣꯏꯅ ꯐꯥ ꯐꯥꯗꯨꯅ ꯆꯥꯕ ꯇꯥꯔꯦ꯫ ꯍꯦ ꯍꯤꯡꯆꯥꯕ ꯊꯣꯏꯕ, ꯃꯗꯣꯝꯅ ꯇꯧꯕꯤꯒꯅꯨ꯫ ꯉꯝꯃꯤ ꯃꯇꯥꯒꯨꯝ ꯑꯩꯈꯣꯏꯕꯨ ꯏꯔꯥꯜ ꯁꯤꯕꯤꯒꯅꯨ꯫ ꯑꯩꯈꯣꯏꯒꯤ ꯅꯤꯡꯊꯧ ꯄꯨꯛꯁꯤ ꯆꯕꯨꯡꯂꯣꯛ ꯂꯩꯕꯥꯛꯀꯤ ꯅꯤꯡꯊꯧꯅ ꯍꯥꯠꯈꯤꯕꯅꯤ꯫ ꯃꯗꯨꯒꯤꯁꯨ ꯃꯊꯛꯇ ꯑꯩꯈꯣꯏꯒꯤ ꯑꯊꯣꯏꯕ ꯂꯥꯟꯃꯤ ꯀꯩꯉꯝꯕ ꯃꯈꯣꯏꯅ ꯐꯥꯖꯤꯟꯗꯨꯅ ꯊꯝꯈ꯭ꯔꯕꯅꯤ꯫ ꯃꯍꯥꯛꯄꯨ ꯀꯟꯅꯕ ꯍꯣꯠꯅꯕ ꯑꯣꯏꯅ ꯆꯕꯨꯡꯂꯣꯛꯀꯤ ꯂꯥꯟꯃꯤꯁꯤꯡꯕꯨ ꯁꯦꯟꯅꯖꯔꯝꯕꯅꯤ꯫ ꯑꯩꯁꯦ ꯆꯕꯨꯡꯂꯣꯛ ꯂꯩꯕꯥꯛꯀꯤ ꯃꯩꯅꯨ ꯀꯧꯕ ꯍꯤꯡꯆꯥꯕꯗꯨꯅꯤ ꯍꯥꯏꯕ ꯅꯈꯣꯏ ꯈꯪꯗ꯭ꯔꯦ꯫ ꯅꯈꯣꯏ ꯂꯣꯏꯅ ꯑꯩꯒꯤ ꯌꯦꯛꯅꯕ ꯑꯣꯏꯔꯦ꯫ ꯍꯧꯖꯤꯛꯇꯤ ꯅꯈꯣꯏ ꯂꯣꯏꯅ ꯑꯩꯅ ꯆꯥꯊꯣꯛꯂꯒꯅꯤ꯫ ꯍꯦ ꯃꯩꯅꯨ ꯍꯤꯡꯆꯥꯕ, ꯅꯪꯅ ꯌꯥꯝꯅ ꯄꯥꯝꯒꯗꯕ ꯄꯣꯠꯁꯛ ꯑꯃ ꯑꯩꯉꯣꯟꯗ ꯌꯥꯎꯔꯤ꯫ ꯑꯩ ꯃꯗꯨ ꯅꯉꯣꯟꯗ ꯄꯤꯒꯦ꯫ ꯑꯩꯕꯨ ꯑꯃꯨꯛꯇ ꯊꯥꯗꯣꯛꯎ꯫ ꯀꯔꯤꯅꯣ ꯑꯩꯅ ꯄꯥꯝꯒꯗꯕ ꯄꯣꯠꯁꯛ ꯍꯥꯏꯔꯤꯁꯦ? ꯀꯔꯤꯅꯣ? ꯑꯩꯒꯤ ꯈꯨꯠ ꯑꯅꯤꯁꯦ ꯅꯪꯅ ꯐꯥꯖꯤꯟꯗꯨꯅ ꯊꯝꯂꯕꯗꯤ ꯑꯩꯅ ꯀꯔꯝꯅ ꯄꯤꯒꯅꯤ? ꯑꯩꯕꯨ ꯍꯥꯟꯅ ꯑꯃꯨꯛꯇ ꯊꯥꯗꯣꯛꯄꯤꯌꯨ꯫ ꯏꯌꯥ, ꯑꯩꯉꯣꯟꯗ ꯂꯛꯅꯕꯁꯨ ꯁꯥꯔꯤ꯫ ꯈꯪꯒꯅꯤ ꯅꯈꯣꯏ, ꯑꯃꯠꯇ ꯂꯦꯝꯅ ꯊꯥꯔꯣꯏ꯫ ꯄꯥꯕꯨꯡ, ꯅꯆꯥ ꯌꯥꯏꯕꯤꯔꯦꯜꯅ ꯌꯥꯏꯍꯦꯟꯒ ꯇꯣꯝꯊꯤꯟꯒ ꯃꯈꯣꯏ ꯑꯅꯤꯒꯤ ꯈꯣꯡꯒꯨꯜ ꯂꯤꯖꯔꯨꯔꯒꯦ꯫ ꯍꯟꯗꯛꯇꯤ ꯀꯩ ꯑꯣꯏꯕ ꯅꯨꯄꯥ ꯑꯗꯨꯕꯨꯁꯨ ꯑꯩꯅ ꯂꯦꯝꯅ ꯊꯥꯈ꯭ꯔꯔꯣꯏ꯫ ꯅꯆꯥ ꯌꯥꯏꯕꯤꯔꯦꯜꯗ ꯌꯥꯊꯪ ꯄꯤꯅꯕꯤꯔꯣ꯫ ꯌꯥꯏꯕꯤꯔꯦꯜ, ꯍꯧꯖꯤꯛꯇꯤ ꯃꯗꯨꯒꯤ ꯃꯇꯝ ꯂꯣꯏꯈ꯭ꯔꯦ꯫ ꯅꯈꯣꯏ ꯅꯆꯤꯟ ꯅꯧꯄꯥꯅ ꯑꯩꯒꯤ ꯊꯥꯖꯕ ꯄꯨꯝꯕ ꯃꯥꯡꯍꯟꯈ꯭ꯔꯦ꯫ ꯅꯤꯡꯊꯧ ꯃꯆꯥꯁꯤꯡ ꯑꯗꯨꯕꯨ ꯍꯥꯠꯄꯒꯤ ꯊꯧꯗꯥꯡ ꯃꯩꯅꯨ ꯀꯧꯕ ꯍꯤꯡꯆꯥꯕ ꯃꯉꯣꯟꯗ ꯁꯤꯟꯅꯈ꯭ꯔꯦ꯫ ꯍꯥ? ꯀꯔꯤ ꯍꯥꯏꯕ? ꯌꯥꯏꯕꯤꯔꯦꯜꯒ ꯇꯣꯝꯊꯤꯟꯒ ꯍꯥꯠꯄꯒꯤ ꯊꯧꯗꯥꯡ ꯍꯤꯡꯆꯥꯕ ꯃꯩꯅꯨꯗ ꯁꯤꯟꯅꯈ꯭ꯔꯕ? ꯍꯤꯡꯆꯥꯕ ꯃꯩꯅꯨꯕꯨ ꯀꯝꯗꯧꯅ ꯄꯥꯕꯨꯡꯅ ꯊꯥꯗꯣꯛꯈ꯭ꯔꯤꯕꯅꯣ? ꯃꯍꯥꯛꯄꯨ ꯊꯥꯗꯣꯛꯈꯤꯕ ꯍꯥꯏꯕꯁꯦ ꯑꯩꯈꯣꯏꯒꯤ ꯈꯨꯗꯣꯡꯊꯤꯅꯤꯡꯉꯥꯏ ꯑꯣꯏ ꯍꯥꯏꯕꯁꯦ ꯄꯥꯕꯨꯡ ꯈꯪꯕꯤꯗ꯭ꯔꯕ꯭ꯔꯥ? ꯃꯗꯨ ꯄꯨꯝꯅꯃꯛ ꯈꯪꯏ꯫ ꯑꯗꯨꯕꯨ ꯄꯥꯡꯗ꯭ꯔꯕ ꯅꯈꯣꯏꯕꯨ ꯄꯣꯛꯂꯨꯕꯒꯤ ꯃꯍꯩꯅꯤ ꯉꯁꯤ ꯑꯩꯅ ꯐꯪꯂꯤꯕ ꯑꯁꯤ꯫ ꯅꯈꯣꯏꯅ ꯃꯤꯠꯊꯤꯕꯣꯡ ꯃꯤꯇꯝꯕꯥꯜ ꯑꯣꯏꯔꯝꯗ꯭ꯔꯕꯗꯤ, ꯉꯁꯤ ꯑꯩꯅ ꯁꯥꯊꯤꯈ꯭ꯔꯕ ꯍꯤꯡꯆꯥꯕ ꯃꯩꯅꯨꯗ ꯑꯁꯨꯛ ꯂꯨꯈ꯭ꯔꯕ ꯊꯕꯛ ꯑꯁꯦ ꯈꯛ ꯁꯤꯟꯅꯔꯝꯂꯣꯏ꯫ ꯄꯥꯕꯨꯡ, ꯍꯥꯏꯕꯤꯌꯨ, ꯍꯤꯡꯆꯥꯕ ꯃꯩꯅꯨꯒ ꯀꯔꯤ ꯌꯥꯅꯈꯤꯗꯨꯅ ꯃꯉꯣꯟꯗ ꯑꯗꯨꯛ ꯂꯨꯈ꯭ꯔꯕ ꯊꯕꯛ ꯑꯗꯨ ꯁꯤꯟꯅꯈ꯭ꯔꯤꯕꯅꯣ? ꯌꯥꯏꯕꯤꯔꯦꯜ, ꯍꯤꯡꯆꯥꯕ ꯃꯩꯅꯨꯒꯤ ꯃꯇꯤꯛ ꯃꯒꯨꯟ ꯑꯩꯅ ꯈꯪꯏ꯫ ꯃꯍꯥꯛꯅ ꯃꯥꯒꯤ ꯋꯥꯁꯛ ꯁꯣꯏꯗꯅ ꯉꯥꯛꯀꯅꯤ꯫ ꯀꯔꯤꯒꯨꯝꯕ ꯃꯍꯥꯛꯅ ꯑꯩꯒꯤ ꯑꯄꯥꯝꯕ ꯑꯁꯤ ꯊꯨꯡꯍꯜꯂꯕꯗꯤ, ꯃꯍꯥꯛꯄꯨ ꯃꯇꯝ ꯆꯨꯞꯄꯒꯤ ꯑꯣꯏꯅ ꯃꯅꯤꯡ ꯃꯈꯥ ꯁꯣꯏꯗꯅ ꯇꯝꯍꯟꯒꯅꯤ꯫ ꯃꯅꯤꯡ ꯇꯝꯕ? ꯄꯥꯕꯨꯡ, ꯃꯍꯥꯛꯅ ꯃꯅꯤꯡ ꯇꯝꯈ꯭ꯔꯕꯗꯤ ꯑꯩꯈꯣꯏ ꯏꯄꯥ ꯏꯆꯥꯒꯤ ꯈꯨꯗꯣꯡ ꯊꯤꯅꯤꯡꯉꯥꯏ ꯁꯣꯏꯗꯅ ꯑꯣꯏꯒꯅꯤ꯫ ꯅꯆꯥ ꯌꯥꯏꯕꯤꯔꯦꯜꯅ ꯋꯥꯁꯛꯇꯨꯅ ꯍꯥꯏꯖꯔꯤꯕꯁꯤꯅꯤ꯫ ꯇꯣꯝꯊꯤꯟꯒ ꯌꯥꯏꯍꯦꯟꯒ ꯍꯥꯠꯄꯒꯤ ꯊꯧꯗꯥꯡ ꯑꯗꯨ ꯅꯆꯥ ꯁꯣꯏꯗꯅ ꯄꯥꯡꯊꯣꯛꯆꯒꯦ꯫ ꯍꯤꯡꯆꯥꯕ ꯃꯩꯅꯨꯕꯨ ꯑꯃꯨꯛꯇ ꯈꯥꯝꯕꯤꯌꯨ꯫ ꯍꯧꯖꯤꯛꯇꯤ ꯃꯗꯨ ꯑꯣꯏꯊꯣꯛꯂꯔꯣꯏ꯫ ꯃꯍꯥꯛꯄꯨ ꯈꯥꯝꯕꯒꯤ ꯃꯇꯝ ꯂꯣꯏꯈ꯭ꯔꯦ꯫ ꯃꯍꯥꯛ ꯑꯩꯅ ꯈꯥꯝꯕ ꯉꯝꯂꯔꯣꯏ꯫ ꯃꯍꯥꯛꯀꯤ ꯋꯥꯁꯛ ꯉꯥꯛꯄꯗꯨꯅꯤ ꯑꯩꯅ ꯉꯥꯏꯔꯤꯕꯁꯦ꯫ ꯏꯌꯥ, ꯊꯥꯔꯣꯏ꯫ ꯀꯩ ꯈꯣꯡꯅꯥꯎ ꯅꯈꯣꯏꯕꯨ ꯑꯃꯠꯇ ꯂꯦꯝꯅ ꯊꯥꯔꯣꯏ꯫ ꯉꯥꯏꯈꯣ꯫ ꯑꯩꯅ ꯂꯥꯛꯂꯤꯕꯁꯤ ꯅꯤꯡꯊꯧ ꯃꯆꯥꯁꯤꯡ ꯑꯗꯨꯒꯤ ꯈꯣꯡꯒꯨꯜ ꯂꯤꯕ ꯂꯥꯛꯄꯅꯤ꯫ ꯀꯩ ꯈꯣꯡꯅꯥꯎꯁꯤꯡ ꯊꯤꯕ ꯂꯥꯛꯄ ꯅꯠꯇꯦ꯫ ꯑꯣ, ꯑꯣꯟꯊꯣꯛꯅꯁꯨ ꯄꯪꯉꯤꯗ ꯃꯩꯅꯨ ꯅꯪꯁꯦ꯫ ꯅꯤꯡꯊꯧ ꯃꯆꯥꯁꯤꯡ ꯑꯗꯨ ꯍꯥꯟꯅ ꯍꯥꯠꯂꯒ ꯃꯩꯔꯤ ꯈꯣꯝꯕꯗ ꯁꯤꯟꯅꯔꯒꯦ꯫ ꯃꯗꯨꯝꯅ ꯇꯧꯔꯕꯗꯤ ꯑꯩꯒ ꯃꯥꯒ ꯌꯥꯅꯈꯤꯕꯒꯤ ꯃꯇꯨꯡ ꯏꯟꯅ ꯃꯍꯥꯛꯅ ꯑꯩꯉꯣꯟꯗ ꯌꯦꯜꯂꯛꯂꯔꯣꯏ꯫ ꯃꯇꯝꯗꯨꯗ ꯀꯩ ꯈꯣꯡꯅꯥꯎꯁꯤꯡ ꯑꯁꯦ ꯄꯔꯥ ꯇꯝꯕꯤꯔꯒꯦ꯫ ꯏꯄꯟ, ꯌꯥꯏꯍꯦꯟꯒ ꯇꯣꯝꯊꯤꯟꯒ ꯌꯦꯛꯅꯕꯁꯤꯡꯒꯤ ꯃꯈꯨꯠꯇ ꯂꯩꯈꯤꯗ꯭ꯔꯦ ꯍꯥꯏꯕꯁꯤ ꯏꯄꯟꯅ ꯀꯔꯤꯒꯤ ꯊꯥꯖꯕꯤꯗ꯭ꯔꯤꯕꯅꯣ? ꯍꯧꯖꯤꯛ ꯍꯧꯖꯤꯛꯃꯛ ꯑꯩꯈꯣꯏꯒꯤ ꯀꯣꯅꯨꯡ ꯑꯁꯤ ꯃꯄꯨ ꯄꯥꯟꯗꯕ ꯍꯥꯏꯕꯗꯨ ꯑꯣꯏꯔꯕꯅꯤ꯫ ꯌꯦꯛꯅꯕꯁꯤꯡꯅ ꯃꯤꯀꯨꯞ ꯑꯃꯗ ꯍꯦꯛꯇ ꯂꯥꯟꯗꯥꯔꯛꯄ ꯌꯥꯕꯒꯤ ꯑꯣꯏꯊꯣꯛꯄ ꯂꯩ ꯈꯪꯅ ꯈꯪꯅ ꯏꯄꯟꯅ ꯑꯩꯈꯣꯏ ꯄꯥꯕꯨꯡꯕꯨ ꯅꯤꯡꯊꯧ ꯐꯝꯊꯣꯜ ꯄꯤꯗ꯭ꯔꯤꯕ ꯀꯔꯤꯒꯤꯅꯣ? ꯍꯌꯦꯡ ꯀꯔꯤꯒꯨꯝꯕ ꯂꯩꯕꯥꯛ ꯑꯁꯤꯗ ꯐꯠꯇ ꯅꯨꯡꯗ ꯊꯣꯛꯂꯕꯗꯤ ꯏꯄꯟꯅ ꯇꯦꯛꯆꯥꯛ ꯄꯤꯕ ꯉꯝꯕꯤꯒꯗ꯭ꯔꯥ? ꯌꯥꯏꯕꯤꯔꯦꯜ, ꯅꯤꯡꯊꯧ ꯃꯆꯥꯁꯤꯡ ꯂꯩꯅ ꯂꯩꯅ ꯑꯇꯣꯞꯄ ꯅꯤꯡꯊꯧꯒꯤ ꯏ ꯅꯠꯇꯕ ꯑꯃꯅ ꯅꯤꯡꯊꯧꯒꯤ ꯃꯍꯨꯠ ꯁꯤꯟꯕ ꯌꯥꯗꯦ ꯍꯥꯏꯕꯒꯤ ꯆꯠꯅꯕꯤ ꯑꯁꯤ ꯂꯥꯏ ꯍꯥꯛꯇꯛꯇꯒꯤ ꯉꯁꯤ ꯐꯥꯎꯕ ꯆꯠꯅꯗꯨꯅ ꯂꯥꯛꯂꯤꯕꯅꯤ꯫ ꯑꯁꯨꯛ ꯀꯟꯈ꯭ꯔꯕ ꯆꯠꯅꯕꯤ ꯑꯁꯤꯕꯨ ꯅꯁꯥꯒꯤ ꯑꯄꯥꯝꯕ ꯈꯔꯒꯤꯗꯃꯛ ꯅꯈꯣꯏ ꯅꯄꯥ ꯅꯆꯥꯅ ꯊꯨꯒꯥꯏꯕ ꯈꯛ ꯌꯥꯔꯣꯏ꯫ ꯂꯩꯄꯥꯛꯀꯤ ꯑꯉꯝꯕꯁꯤꯡ ꯍꯧꯖꯤꯛ ꯍꯧꯖꯤꯛꯃꯛ ꯂꯝꯗꯒꯤ ꯍꯜꯂꯛꯇꯦ꯫ ꯃꯗꯨꯒꯤꯁꯨ ꯃꯊꯛꯇ ꯅꯤꯡꯊꯧ ꯃꯆꯥꯁꯤꯡꯗꯨ ꯁꯤꯈ꯭ꯔꯦ ꯍꯥꯏꯕꯒꯤ ꯈꯨꯗꯝ ꯆꯥꯡꯗꯝꯁꯨ ꯂꯩꯇ꯭ꯔꯤ꯫ ꯑꯣ, ꯑꯗꯨꯗꯤ ꯏꯄꯟꯅ ꯄꯥꯝꯂꯤꯕꯁꯤ ꯅꯤꯡꯊꯧ ꯃꯆꯥꯁꯤꯡ ꯑꯗꯨ ꯁꯤꯈ꯭ꯔꯦ ꯍꯥꯏꯕꯒꯤ ꯈꯨꯗꯝ ꯆꯥꯡꯗꯝ ꯑꯗꯨ ꯑꯣꯏꯔꯦ꯫ ꯃꯗꯨꯗꯤ ꯏꯄꯟꯗ ꯑꯩꯅ ꯏꯔꯥꯏ ꯂꯥꯏꯅ ꯎꯠꯄ ꯉꯝꯒꯅꯤ꯫ ꯌꯥꯏꯕꯤꯔꯦꯜ, ꯅꯪꯅ ꯍꯥꯏꯅꯤꯡꯂꯤꯕꯗꯨ ꯀꯔꯤꯅꯣ? ꯑꯩꯉꯣꯟꯗ ꯁꯦꯡꯅ ꯈꯪꯍꯜꯂꯨ꯫ ꯅꯪ ꯅꯤꯡꯊꯧ ꯃꯆꯥꯁꯤꯡ ꯑꯗꯨ ꯍꯥꯠꯀꯦ ꯍꯥꯏꯔꯤꯕ꯭ꯔꯥ? ꯏꯄꯟꯒꯤ ꯋꯥꯗꯨ ꯌꯥꯝꯅ ꯅꯣꯛꯅꯤꯡꯕ ꯋꯥꯅꯤ꯫ ꯇꯣꯝꯊꯤꯟꯒ ꯌꯥꯏꯍꯦꯟꯒ ꯀꯗꯥꯏꯗ ꯂꯩ ꯍꯥꯏꯕ ꯈꯪꯗ꯭ꯔꯤꯕ ꯑꯩꯅ ꯃꯇꯧ ꯀꯝꯗꯧꯅ ꯃꯈꯣꯏꯕꯨ ꯍꯥꯠꯀꯗꯧꯔꯤꯕꯅꯣ? ꯑꯗꯨꯕꯨ ꯑꯊꯨꯕ ꯃꯇꯝꯗ ꯌꯥꯏꯕꯤꯔꯦꯜ ꯑꯩꯅ ꯆꯌꯦꯠꯅꯔꯤꯕꯁꯤꯡ ꯑꯁꯤꯒꯤ ꯋꯥꯔꯣꯏꯁꯤꯟ ꯑꯃꯗꯤ ꯄꯨꯔꯛꯂꯅꯤ꯫ ꯅꯤꯡꯊꯧ ꯃꯆꯥꯁꯤꯡ ꯑꯗꯨ ꯃꯐꯝꯁꯤꯗ ꯂꯩꯔꯦ ꯍꯥꯏꯕꯁꯤ ꯁꯣꯏꯗ꯭ꯔꯦ꯫ ꯉꯥꯏꯈꯣ, ꯃꯤꯅꯝ ꯅꯝꯗꯕ ꯑꯇꯣꯞꯄ ꯑꯃꯒꯁꯨ ꯌꯥꯎꯔꯤ꯫ ꯁꯤꯗꯤ ꯅꯃꯨ ꯇꯥꯏꯕꯪ ꯃꯤ ꯅꯠꯇꯦꯅ꯫ ꯑꯦ, ꯃꯁꯤꯒꯤ ꯃꯅꯝꯁꯤꯗꯤ ꯀꯩ ꯈꯣꯡꯅꯥꯎꯁꯤꯡꯒꯤ ꯃꯅꯝꯗꯨꯒ ꯆꯞ ꯃꯥꯟꯅꯩꯅꯦ꯫ ꯈꯣꯡꯅꯥꯎꯁꯤꯡ ꯑꯗꯨꯅ ꯅꯤꯡꯊꯧ ꯃꯆꯥꯁꯤꯡ ꯑꯗꯨꯕꯨ ꯃꯐꯝꯁꯤꯗ ꯐꯥꯔꯒ ꯊꯝꯕ ꯁꯣꯏꯗꯅ ꯑꯣꯏꯔꯝꯒꯅꯤ꯫ ꯉꯁꯤꯗꯤ ꯅꯈꯣꯏ ꯑꯃꯠꯇ ꯂꯦꯝꯅ ꯊꯥꯈ꯭ꯔꯔꯣꯏ꯫ ꯑꯠꯆꯥ, ꯑꯠꯆꯥ, ꯂꯥꯛꯆꯩꯗ꯫ ꯃꯈꯣꯏ ꯂꯣꯏꯅꯃꯛ ꯃꯐꯝ ꯑꯁꯤ ꯊꯥꯗꯣꯛꯇꯨꯅ ꯆꯦꯟꯈ꯭ꯔꯦ꯫ ꯌꯥ, ꯍꯧꯖꯤꯛ ꯑꯩ ꯀꯔꯤ ꯇꯧꯒꯅꯤ? ꯃꯩ ꯈꯣꯡꯕꯗ ꯑꯩꯅ ꯁꯛꯈꯤꯕ ꯋꯥꯁꯛ ꯁꯣꯏꯗꯅ ꯉꯥꯛꯀꯅꯤ꯫ ꯅꯤꯡꯊꯧ ꯃꯆꯥꯁꯤꯡ ꯑꯗꯨ ꯐꯥꯔꯒ ꯍꯥꯠꯀꯅꯤ꯫ ꯌꯥꯏ ꯕꯤꯔꯦꯜ, ꯅꯪ ꯀꯗꯥꯏꯗ ꯆꯠꯂꯤꯅꯣ? ꯀꯩ ꯑꯣꯏꯕ ꯅꯨꯄꯥꯗꯨ ꯍꯥꯠꯂꯒ ꯇꯣꯝꯊꯤꯟ ꯑꯃꯗꯤ ꯌꯥꯏꯍꯦꯟꯒꯤ ꯊꯋꯥꯏ ꯂꯧꯔꯒꯦ꯫ ꯅꯪ ꯅꯊꯟꯇ ꯆꯠꯈꯤꯅꯨ, ꯑꯩꯁꯨ ꯂꯥꯛꯀꯦ꯫ ꯁꯨꯅꯨ ꯂꯩꯃ, ꯅꯪ ꯑꯩꯒꯤ ꯃꯇꯦꯡ ꯄꯥꯡꯒꯦ ꯈꯜꯂꯅꯨ꯫ ꯄꯥꯕꯨꯡꯒꯤ ꯃꯥꯡꯗ ꯑꯁꯨꯛ ꯏꯀꯥꯏꯅ ꯍꯤꯡꯒꯗꯕ ꯁꯔꯨꯛꯇꯤ ꯊꯋꯥꯏ ꯑꯁꯦ ꯃꯥꯡꯈ꯭ꯔꯁꯨ ꯌꯥꯔꯦ꯫ ꯁꯤꯔꯁꯤ, ꯆꯪꯂ ꯆꯪ꯫ ꯌꯥꯏꯕꯤꯔꯦꯜ, ꯑꯩꯒꯤ ꯏꯊꯧꯗꯤ ꯄꯥꯡꯊꯣꯛꯂꯝꯂꯒꯦ꯫ ꯏꯅꯤꯡꯊꯧ, ꯅꯅꯥꯏꯅ ꯑꯁꯨꯝ ꯈꯟꯖꯕꯗ ꯆꯕꯨꯡꯂꯣꯛꯀꯤ ꯀꯣꯅꯨꯡ ꯍꯧꯖꯤꯛ ꯂꯥꯟꯗꯥꯕ ꯃꯇꯝ ꯆꯞ ꯆꯥꯔꯦ ꯍꯧꯖꯤꯛ ꯍꯧꯖꯤꯛꯃꯛ ꯀꯣꯅꯨꯡꯗ ꯂꯥꯟꯃꯤꯁꯤꯡ ꯀꯥꯡꯈꯣꯡ ꯆꯥꯏꯔꯦ꯫ ꯅꯈꯣꯏ ꯆꯕꯨꯡꯂꯣꯛꯀꯤ ꯀꯣꯅꯨꯡꯗ ꯂꯥꯟꯗꯥꯅꯕ ꯁꯦꯝ ꯁꯥꯔꯣ꯫ ꯇꯥꯟꯖꯥ ꯑꯁꯤ ꯃꯥꯡꯍꯜꯂꯒꯨꯝꯁꯤ꯫ ꯑꯉꯝꯕ, ꯑꯩꯈꯣꯏ ꯂꯥꯛꯂꯦ꯫ ꯅꯪ ꯍꯧꯖꯤꯛꯇꯤ ꯋꯥꯔꯨꯔꯅꯨ꯫ ꯅꯪꯕꯨ ꯑꯩꯈꯣꯏꯅ ꯍꯧꯖꯤꯛ ꯁꯣꯏꯗꯅ ꯀꯜꯂꯒꯅꯤ꯫ ꯂꯥꯟꯃꯤꯁꯥ, ꯅꯈꯣꯏ ꯆꯦꯛꯁꯤꯟꯕ ꯐꯩ꯫ ꯌꯦꯛꯅꯕꯁꯤꯡ ꯃꯄꯥꯡꯒꯜ ꯌꯥꯝꯅ ꯀꯜꯂꯤ꯫ ꯃꯈꯣꯏꯕꯨ ꯃꯥꯏꯊꯤꯕ ꯄꯤꯕ ꯑꯔꯥꯏꯕ ꯑꯣꯏꯔꯣꯏꯗꯧꯔꯤ꯫ ꯑꯩꯈꯣꯏꯒꯤ ꯃꯤꯆꯪ ꯈꯣꯝꯅꯕ ꯍꯣꯠꯅꯗ꯭ꯔꯕꯗꯤ ꯀꯩ ꯈꯣꯡꯅꯥꯎ ꯑꯩꯈꯣꯏ ꯃꯨꯠꯄ ꯌꯥꯅ ꯂꯩꯔꯦ꯫ ꯋꯥꯈꯜ ꯁꯣꯟꯊꯒꯅꯨ ꯑꯉꯝꯕ, ꯑꯩꯈꯣꯏꯁꯨ ꯂꯩꯖꯕ ꯄꯥꯡꯒꯜ ꯁꯤꯖꯤꯟꯅꯗꯨꯅ ꯌꯦꯛꯅꯕꯒ ꯃꯥꯌꯣꯛꯅꯈꯤꯅꯤ꯫ ꯅꯈꯣꯏꯅ ꯅꯂꯤꯜ ꯀꯌꯥꯝ ꯂꯩꯔꯗꯨꯅ ꯑꯩꯒꯤ ꯃꯥꯌꯣꯛꯇ ꯂꯥꯟꯍꯧꯕꯁꯨ ꯁꯥꯔꯤ꯫ ꯏꯌꯥ! ꯌꯥ! ꯍꯧꯖꯤꯛꯇꯤ ꯈꯪꯂꯕ꯭ꯔꯥ? ꯀꯩ ꯈꯣꯡꯅꯥꯎ ꯅꯈꯣꯏꯅ ꯃꯩꯔꯤ ꯈꯣꯝꯕ ꯑꯩꯉꯣꯟꯗ ꯁꯤꯡꯅꯕ ꯁꯥꯔꯤ꯫ ꯍꯩ, ꯀꯩ ꯈꯣꯡꯅꯥꯎ ꯂꯥꯟꯃꯤ, ꯑꯩꯅ ꯍꯪꯂꯤꯕ ꯋꯥꯍꯪꯁꯤꯡ ꯑꯁꯤꯒꯤ ꯄꯥꯎꯈꯨꯝ ꯁꯦꯡꯅ ꯄꯤꯌꯨ, ꯅꯠꯇ꯭ꯔꯕꯗꯤ ꯅꯪ ꯑꯐꯕ ꯑꯣꯏꯔꯣꯏ꯫ ꯅꯈꯣꯏꯒꯤ ꯃꯔꯛꯇꯒꯤ ꯃꯔꯤꯜ ꯐꯕ ꯁꯥꯕ ꯑꯃꯅ ꯅꯤꯡꯊꯧ ꯃꯆꯥꯁꯤꯡ ꯑꯗꯨ ꯀꯣꯏꯄꯨ ꯄꯨꯗꯨꯅ ꯆꯠꯂꯒ ꯂꯩꯔꯦ꯫ ꯃꯍꯥꯛ ꯑꯗꯨ ꯀꯅꯥꯅꯣ ꯍꯥꯏꯌꯨ꯫ ꯉꯥꯛꯄꯤꯒꯅꯤ ꯑꯉꯝꯕ꯫ ꯑꯩꯈꯣꯏꯗꯤ ꯅꯤꯡꯊꯧ ꯁꯤꯗꯥꯡ ꯍꯩꯕꯕꯨ ꯍꯥꯠꯅꯕ ꯀꯣꯅꯨꯡꯗ ꯂꯣꯟꯅ ꯂꯥꯟꯗꯥꯔꯛꯈꯤꯕꯅꯤ꯫ ꯅꯤꯡꯊꯧ ꯃꯆꯥꯁꯤꯡꯗꯨ ꯀꯅꯥꯅ ꯄꯨꯈꯤꯕꯅꯣ ꯍꯥꯏꯕꯗꯨꯗꯤ ꯑꯩ ꯈꯪꯖꯗ꯭ꯔꯦ꯫ ꯏꯌꯥ! ꯑꯩꯅ ꯍꯪꯕꯗ ꯑꯣꯏꯗꯕꯁꯨ ꯉꯥꯡꯖꯕ ꯁꯥꯔꯤ꯫ ꯂꯥꯟꯃꯤꯁꯥ, ꯃꯁꯤꯒꯤ ꯀꯩ ꯈꯣꯡꯅꯥꯎ ꯑꯁꯤꯒꯤ ꯃꯃꯤꯠ ꯑꯁꯦ ꯀꯥꯊꯣꯛꯎ꯫ ꯍꯥꯏꯖꯔꯒꯦ, ꯍꯥꯏꯖꯔꯒꯦ ꯑꯉꯝꯕ, ꯑꯩ ꯍꯥꯏꯖꯔꯒꯦ ꯑꯉꯝꯕ꯫ ꯅꯤꯡꯊꯧ ꯃꯆꯥꯁꯤꯡ ꯑꯗꯨ ꯄꯨꯔꯒ ꯆꯠꯈꯤꯕ ꯑꯗꯨ ꯀꯩꯃꯤꯅ ꯁꯣꯏꯗꯅ ꯑꯣꯏꯔꯝꯒꯅꯤ꯫ ꯑꯩꯕꯨ ꯊꯥꯗꯣꯛꯄꯤꯌꯨ ꯑꯉꯝꯕ꯫ ꯍꯥ, ꯀꯩꯃꯤ ꯍꯥꯏꯕ? ꯑꯩꯗꯤ ꯋꯥꯈꯜ ꯇꯧꯍꯧꯗ꯭ꯔꯦꯗꯅ꯫ ꯑꯗꯨꯗꯤ ꯍꯥꯏꯌꯨ, ꯍꯧꯖꯤꯛ ꯃꯍꯥꯛꯅ ꯅꯤꯡꯊꯧ ꯃꯆꯥꯁꯤꯡ ꯑꯗꯨ ꯄꯨꯔꯒ ꯆꯠꯂꯤꯕꯗꯨ ꯀꯗꯥꯏꯗꯅꯣ ꯍꯥꯏꯌꯨ꯫ ꯉꯥꯛꯄꯤꯒꯅꯤ ꯑꯉꯝꯕ, ꯑꯩ ꯃꯗꯨꯗꯤ ꯈꯪꯖꯗ꯭ꯔꯦ꯫ ꯑꯩꯕꯨ ꯉꯥꯛꯄꯤꯌꯨ꯫ ꯏꯌꯥ, ꯑꯗꯨꯗꯤ ꯀꯩꯃꯤꯕꯨ ꯑꯩꯅ ꯀꯔꯝꯅ ꯊꯤꯒꯗꯧꯔꯤꯕꯅꯣ? ꯑꯣꯟꯊꯣꯛꯅꯁꯨ ꯂꯥꯛꯆꯈ꯭ꯔꯦꯗ꯫ ꯑꯉꯝꯕ, ꯑꯩꯅ ꯈꯪꯕ ꯍꯥꯏꯕꯕꯨ ꯀꯩꯃꯤꯒꯤ ꯃꯗꯣꯝꯆꯥ ꯑꯃꯒ ꯑꯉꯥꯡ ꯑꯅꯤꯒ ꯂꯥꯟꯄꯨꯡ ꯈꯨꯂꯦꯟꯒꯤ ꯀꯣꯅꯨꯡ ꯃꯅꯥꯛꯇ ꯂꯩꯕ ꯑꯍꯥꯡꯕ ꯂꯝꯍꯥꯡ ꯑꯃꯗ ꯂꯩꯕꯅꯤ꯫ ꯍꯧꯖꯤꯛꯇꯤ ꯑꯩꯕꯨ ꯊꯥꯗꯣꯛꯄꯤꯔꯣ ꯑꯉꯝꯕ꯫ ꯅꯤꯡꯊꯧ ꯃꯆꯥꯁꯤꯡ ꯑꯗꯨ ꯍꯦꯛ ꯐꯪꯗ꯭ꯔꯤꯕ ꯐꯥꯎꯕ ꯅꯪꯕꯨ ꯊꯥꯗꯣꯛꯄ ꯌꯥꯗ꯭ꯔꯦ꯫ ꯑꯉꯥꯡ ꯑꯅꯤꯗꯨꯕꯨ ꯑꯣꯟꯊꯣꯛꯅꯁꯨ ꯀꯨꯏꯈ꯭ꯔꯦꯗ꯫ ꯃꯈꯣꯏ ꯑꯅꯤꯅ ꯆꯠꯈꯤꯕꯗꯨꯕꯨ ꯐꯅꯗꯤ ꯀꯨꯏꯔꯦꯁꯦ꯫ ꯍꯟꯗꯛ ꯃꯔꯛꯁꯦ ꯃꯪꯍꯥꯒ ꯏꯅꯨꯡ ꯅꯨꯡꯉꯥꯏꯇꯕꯒ ꯀꯔꯤꯕꯨ ꯊꯣꯛꯂꯒꯕ ꯈꯪꯗ꯭ꯔꯦꯗ ꯇꯧꯔꯤꯁꯦ꯫ ꯑꯣ, ꯑꯣ, ꯂꯥꯛꯇꯤ ꯂꯥꯛꯂꯦꯗꯅ꯫ ꯏꯁ, ꯑꯩꯗꯤ ꯀꯌꯥꯗ ꯋꯥꯔꯨꯔꯦꯁꯦ꯫ ꯏꯕꯣꯛꯁꯦ ꯑꯩꯈꯣꯏ ꯂꯥꯛꯄ ꯉꯥꯏꯔꯤ ꯃꯥꯜꯂꯦ꯫ ꯂꯥꯛꯑꯣ ꯇꯥꯆꯧ, ꯈꯔ ꯊꯨꯅ ꯆꯠꯂꯁꯦ꯫ ꯂꯥꯛꯑꯣꯅꯦ, ꯂꯥꯛꯑꯣꯅꯦ꯫ ꯉꯁꯥꯏꯗꯒꯤ ꯅꯈꯣꯏ ꯑꯅꯤ ꯂꯥꯛꯄ ꯉꯥꯏꯔꯝꯂꯤꯕꯅꯦ꯫ ꯏꯕꯣꯛ, ꯀꯔꯤ ꯇꯧꯔꯦ ꯍꯥꯏꯔꯤꯅꯣ? ꯄꯥꯟꯊꯣꯏꯕ, ꯍꯟꯗꯛ ꯃꯔꯛꯁꯦ ꯃꯪꯍꯥꯒ ꯌꯥꯝꯅ ꯅꯨꯡꯉꯥꯏꯇꯦꯗ꯫ ꯀꯔꯤꯕꯨ ꯊꯣꯛꯂꯒꯗꯧꯔꯤꯕꯅꯣ? ꯏꯟꯗꯣꯝꯆꯥ ꯈꯪꯗ꯭ꯔꯦꯗ꯫ ꯏꯕꯣꯛ, ꯋꯥꯔꯨꯅꯨ, ꯀꯔꯤꯁꯨ ꯇꯧꯔꯣꯏ꯫ ꯏꯄꯟ ꯀꯩꯃꯤꯁꯨ ꯂꯥꯛꯂꯅꯤ꯫ ꯐꯅꯗꯤ ꯀꯨꯏꯔꯦ ꯃꯥꯅ ꯆꯠꯈ꯭ꯔꯤꯁꯦ꯫ ꯀꯨꯏꯗꯤ ꯀꯨꯏꯔꯦ꯫ ꯏꯆꯥꯗꯣ ꯃꯋꯥ ꯃꯄꯥꯎꯒ ꯑꯃꯠꯇ ꯇꯥꯈꯤꯗ꯭ꯔꯦ꯫ ꯍꯟꯗꯛꯁꯦ ꯑꯩꯒꯤ ꯃꯪꯗ ꯌꯥꯝꯅ ꯇꯣꯏꯅ ꯇꯣꯏꯅ ꯎꯏ꯫ ꯐꯠꯇ ꯅꯨꯡꯗ ꯀꯔꯤ ꯊꯣꯛꯂꯒꯕꯅꯣ ꯈꯪꯗ꯭ꯔꯦꯗ꯫ ꯏꯕꯣꯛ, ꯀꯔꯤꯁꯨ ꯇꯧꯔꯣꯏꯗ, ꯋꯥꯔꯨꯅꯨ꯫ ꯏꯄꯟ ꯀꯩꯃꯤ ꯂꯥꯛꯂꯅꯤ꯫ ꯂꯥꯛꯑꯣ ꯏꯕꯣꯛ, ꯑꯩ ꯆꯥꯛ ꯌꯥꯝꯅ ꯂꯥꯝꯃꯦ꯫ ꯍꯣꯏ, ꯍꯣꯏ, ꯂꯥꯛꯑꯣ, ꯂꯥꯛꯑꯣ꯫ ꯆꯥꯛ ꯆꯥꯅꯕ ꯇꯧꯔꯨꯔꯁꯤ꯫ ꯅꯪ ꯀꯩ ꯈꯣꯡꯅꯥꯎꯁꯤꯡꯒꯤ ꯂꯥꯟꯃꯤ ꯀꯩꯃꯤ ꯍꯥꯏꯕꯗꯨ ꯊꯤꯗꯣꯛꯎ꯫ ꯑꯗꯨꯒ ꯃꯥꯒ ꯍꯦꯛ ꯅꯛꯅꯕ ꯃꯔꯤ ꯂꯩꯅꯕ ꯈꯨꯗꯤꯡꯃꯛ ꯁꯦꯠ ꯁꯦꯠꯇꯨꯅ ꯍꯥꯠꯂꯒ ꯆꯥꯊꯣꯛꯎ꯫ ꯅꯪ ꯑꯩꯒꯤ ꯌꯥꯊꯪ ꯄꯥꯡꯊꯣꯛꯎ꯫ ꯀꯩꯃꯤ, ꯅꯪꯅ ꯅꯤꯡꯊꯧ ꯃꯆꯥꯁꯤꯡ ꯑꯗꯨ ꯂꯣꯟꯅ ꯊꯨꯞꯅ ꯄꯨꯔꯒ ꯆꯠꯂꯤꯕ ꯑꯗꯨ ꯀꯌꯥꯝ ꯀꯨꯏꯅ ꯆꯠꯄ ꯉꯝꯕꯒꯦ ꯍꯥꯏꯕꯗꯨ ꯌꯦꯡꯕ ꯇꯥꯔꯦꯗꯅ꯫